ꯍꯧꯖꯤꯛ ꯁ꯭ꯇꯨꯗꯦꯟꯗ ꯌꯦꯟꯅꯕ ꯏꯁꯤꯡꯅ ꯂꯣꯏꯔꯦ, ꯏꯁꯤꯡꯅ꯫ ꯃꯌꯥꯝ ꯑꯁꯤꯁꯤꯅꯀꯣ ꯑꯩꯈꯣꯏ ꯁ꯭ꯇꯨꯗꯦꯟꯒꯤ ꯇꯔꯞꯇꯒꯤ ꯑꯩꯈꯣꯏ ꯁꯥꯔꯗꯒꯤ ꯍꯧꯖꯤꯛꯁꯦ꯫ ꯑꯗꯣ ꯃꯤ ꯀꯅꯥꯝ ꯍꯧꯒꯠꯅꯗ꯭ꯔꯤ꯫ ꯃꯌꯥꯝ, good morning and welcome back to my YouTube channel. ꯃꯌꯥꯝ, ꯉꯁꯤꯁꯦ ꯑꯩꯈꯣꯏ ꯁ꯭ꯀꯨꯜꯗ ꯑꯣꯖꯥ ꯑꯃꯒꯤ ꯐꯤꯌꯔꯋꯦꯜ ꯂꯩꯌꯦꯕ꯫ ꯑꯗꯨꯅ ꯉꯁꯤꯗꯤ ꯁ꯭ꯀꯨꯜꯒꯤ ꯕ꯭ꯂꯣꯒ ꯑꯣꯏꯅ ꯁꯦꯝꯃꯒꯦꯅ ꯑꯩꯅ ꯁꯦꯝꯕꯅꯦꯕ꯫ ꯀꯨꯏꯔꯦ ꯕ꯭ꯂꯣꯒꯁꯨ ꯊꯥꯡꯒꯠꯇꯕ ꯑꯅꯧꯕ꯫ ꯑꯗꯣ ꯃꯔꯛ ꯃꯔꯛꯇ ꯁ꯭ꯀꯨꯜꯒꯤꯁꯨ ꯑꯗꯨꯝ ꯊꯥꯡꯒꯠꯂꯛꯀꯦ꯫ ꯑꯗꯣ ꯍꯧꯖꯤꯛꯁꯦ ꯁꯤꯗ ꯅꯣꯡ ꯀꯟꯅ ꯆꯨꯔꯤꯕꯀꯣ꯫ ꯍꯧꯖꯤꯛꯇꯤ ꯑꯁꯥꯝꯗ ꯃꯐꯝ ꯃꯐꯝꯗꯀꯣ, ꯃꯐꯝ ꯌꯥꯝꯃꯦꯕ ꯏꯁꯤꯡ ꯆꯥꯎꯅꯔꯤꯁꯦ꯫ ꯑꯗꯣ ꯁꯤꯜꯆꯔ, ꯀꯔꯤꯝꯒꯟꯖ ꯁꯣꯝꯗꯗꯤ ꯏꯁꯤꯡꯅ ꯂꯨꯞꯄꯦ꯫ ꯑꯩꯈꯣꯏ ꯍꯣꯖꯥꯏꯔꯣꯝꯗꯁꯨ, ꯍꯣꯖꯥꯏ ꯗꯨꯀꯤꯗꯥꯟꯗꯁꯨ, ꯀꯥꯔꯕꯤ ꯑꯪꯂꯣꯡ ꯁꯣꯝꯗꯁꯨ ꯏꯁꯤꯡ ꯐꯖꯅ ꯍꯦꯜꯂꯤ ꯍꯥꯏꯌꯦꯕꯀꯣ꯫ ꯑꯗꯣ ꯁꯤꯗꯕꯨꯗꯤ, ꯕꯣꯔꯄꯦꯇꯥꯗꯕꯨꯗꯤ ꯍꯧꯖꯤꯛ ꯐꯥꯎꯗꯤ ꯏꯁꯤꯡ ꯀꯩꯅꯣ ꯇꯧꯗ꯭ꯔꯤ, ꯍꯦꯟꯗ꯭ꯔꯤ꯫ ꯅꯣꯡꯕꯨꯗꯤ ꯑꯗꯨꯝ ꯆꯨꯏꯌꯦꯕꯀꯣ, 24 ꯑꯋꯥꯔ ꯑꯗꯨꯝ ꯆꯨ ꯂꯩ ꯅꯣꯡ꯫ ꯑꯗꯣ ꯏꯁꯤꯡꯕꯨꯗꯤ ꯁꯤꯗ ꯍꯦꯟꯗ꯭ꯔꯤ ꯍꯥꯏꯌꯦꯕꯀꯣ꯫ ꯑꯗꯣ ꯁꯨꯃꯥꯏꯅ ꯑꯗꯨꯝ ꯀꯟꯇꯤꯅ꯭ꯌꯨ ꯆꯨ ꯂꯩꯕ ꯇꯥꯔꯗꯤ ꯁꯤꯗꯁꯨ ꯏꯁꯤꯡ ꯆꯥꯎꯔꯛꯄ ꯌꯥꯏꯑꯕ꯫ ꯑꯗꯣ ꯁ꯭ꯀꯨꯜꯕꯨꯗꯤ ꯕꯟ ꯄꯤꯗ꯭ꯔꯤ꯫ ꯑꯗꯣ ꯃꯐꯝ ꯃꯐꯝꯗꯗꯤ ꯁ꯭ꯀꯨꯜꯁꯨ ꯃꯌꯥꯝ ꯕꯟ ꯄꯤꯅꯔꯕꯅꯤ꯫ ꯑꯗꯣ ꯉꯁꯤꯁꯦ ꯅꯣꯡ ꯃꯔꯛꯁꯤꯒ ꯍꯧꯖꯤꯛ ꯆꯠꯀꯦ ꯇꯧꯔꯤ꯫ ꯍꯧꯖꯤꯛ ꯅꯣꯡꯁꯦ ꯂꯦꯞꯄ ꯅꯥꯏꯗ꯭ꯔꯦ꯫ ꯑꯗꯣ ꯊꯕꯛꯇꯤ ꯇꯧꯗ ꯌꯥꯗꯕꯅꯤꯅꯀꯣ꯫ ꯄꯨꯡ ꯀꯌꯥ ꯇꯥꯔꯦ? 6:45 ꯇꯥꯗꯣꯔꯦ꯫ ꯑꯗꯨꯅ ꯍꯧꯖꯤꯛ ꯑꯩ ꯂꯣꯏꯁꯤꯟ ꯈꯣꯠꯆꯤꯟ ꯂꯣꯏꯔꯦ, ꯊꯣꯛꯅꯕ ꯇꯧꯔꯦꯕꯀꯣ꯫ ꯅꯣꯡ ꯃꯔꯛꯁꯤꯗ ꯆꯠꯇꯣꯏꯅꯤ꯫ ꯇꯟꯕꯨ ꯇꯜꯂꯦ ꯑꯩꯗꯤ꯫ ꯃꯤ ꯀꯅꯥꯝ ꯍꯧꯖꯤꯛ ꯍꯧꯒꯠꯅꯗꯦ, ꯂꯣꯏ ꯇꯨꯝꯅꯔꯦꯕ꯫ ꯑꯗꯣ ꯁꯤ ꯃꯇꯝꯁꯤꯗ ꯑꯩꯈꯣꯏ ꯍꯧꯖꯤꯛ ꯁ꯭ꯀꯨꯜ ꯆꯠꯇꯣꯏꯅꯤ ꯃꯌꯥꯝ꯫ ꯈꯟ ꯌꯦꯡꯉꯨꯅꯦ꯫ ꯑꯗꯣ ꯁ꯭ꯀꯨꯜꯒꯤ ꯇꯥꯏꯃꯤꯡꯁꯦ ꯁꯥꯔꯦꯅ ꯆꯦꯟꯖ ꯇꯧꯕꯅꯦꯕ꯫ ꯍꯥꯟꯅꯗꯤ ꯄꯨꯡ 9ꯗꯒꯤꯅ ꯄꯨꯡ 3 ꯐꯥꯎ, ꯍꯧꯖꯤꯛꯅ ꯄꯨꯡ 7ꯇꯒꯤꯅ 12 ꯐꯥꯎ, 7 ꯇꯨ 12꯫ ꯑꯗꯣ ꯌꯦꯡꯉꯨꯅꯦ, ꯍꯧꯖꯤꯛ ꯑꯩꯈꯣꯏ ꯍꯧꯒꯠꯂꯒ ꯁ꯭ꯀꯨꯜ ꯆꯠꯂꯤꯅꯦ ꯄꯨꯡ 5ꯗ ꯔꯦꯗꯤ ꯑꯣꯏꯅ ꯈꯣꯠꯅ꯫ ꯍꯧꯖꯤꯛ ꯁꯥꯊꯤꯅ ꯇꯟꯕ ꯀꯔꯕꯥꯔꯅꯤ ꯇꯧꯔꯤꯁꯦ ꯃꯌꯥꯝ꯫ ꯑꯗꯣ ꯀꯩꯗꯧꯅꯤ, ꯎꯄꯥꯏꯗꯤ ꯂꯩꯇꯦ, ꯊꯕꯛꯇꯤ ꯇꯧꯗ ꯌꯥꯗꯕꯅꯤꯅꯀꯣ꯫ ꯍꯧꯖꯤꯛ ꯑꯩ ꯊꯣꯛꯅꯕ ꯇꯧꯔꯒꯦ ꯃꯌꯥꯝ꯫ ꯄꯨꯡ 7ꯇ ꯀ꯭ꯂꯥꯁꯅꯤꯅꯀꯣ, ꯁ꯭ꯀꯨꯜ ꯆꯠꯂꯒ ꯑꯦꯇꯦꯟꯗꯦꯟꯁ ꯀꯔꯤ ꯀꯔꯥ ꯄꯤꯗꯣꯏꯅꯤꯅ꯫ ꯑꯗꯣ ꯉꯁꯤꯁꯦ ꯐꯤꯌꯔꯋꯦꯜꯅꯤꯅ ꯑꯩꯁꯦ ꯁꯥꯔꯤ ꯑꯗꯨꯝ ꯋꯦꯌꯔ ꯇꯧꯔꯕ, ꯁꯥꯔꯤ ꯑꯣꯏꯅ ꯁꯦꯠꯂꯦꯕ꯫ ꯑꯗꯣ ꯃꯌꯥꯝ ꯌꯦꯡꯃꯤꯟꯅꯁꯤ ꯀꯃꯥꯏ ꯀꯃꯥꯏ ꯇꯧꯕꯗꯣ꯫ ꯉꯁꯤꯁꯦ ꯁ꯭ꯀꯨꯜꯁꯦ ꯀ꯭ꯂꯥꯁꯄꯨꯗꯤ ꯐꯖꯅ ꯑꯣꯏꯔꯣꯏꯕ, ꯐꯤꯌꯔꯋꯦꯜ ꯂꯩꯕꯅꯤꯅ꯫ ꯀ꯭ꯂꯥꯁ ꯑꯅꯤ ꯑꯍꯨꯝ ꯑꯗꯨꯝ ꯑꯣꯏꯔꯒ ꯐꯤꯌꯔꯋꯦꯜ ꯑꯣꯏꯗꯣꯏꯅꯦꯕ꯫ ꯑꯗꯨꯅ ꯉꯁꯤꯁꯦ ꯑꯩꯅ ꯕ꯭ꯂꯣꯒ ꯁꯦꯝꯒꯦ ꯁꯦꯝꯕꯅꯦꯕ, ꯅꯠꯇ꯭ꯔꯗꯤ ꯀ꯭ꯂꯥꯁ ꯑꯣꯏꯕ ꯅꯨꯃꯤꯠꯇꯗꯤ ꯀꯩꯅꯣ ꯕ꯭ꯂꯣꯒ ꯁꯦꯝꯗꯣꯏꯕ? ꯑꯗꯣ ꯑꯗꯨꯝ ꯌꯦꯡꯍꯜꯂꯛꯀꯦ, ꯃꯇꯦꯛ ꯃꯇꯦꯛ ꯑꯩ ꯑꯗꯨꯝ ꯁꯤꯌꯥꯔ ꯇꯧꯔꯛꯀꯦ ꯃꯌꯥꯝꯗ꯫ ꯆꯨꯔꯤ ꯍꯧꯖꯤꯛꯁꯦ, ꯑꯗꯣ ꯃꯤ ꯀꯅꯥꯝ ꯍꯧꯒꯠꯅꯗ꯭ꯔꯤꯕ꯫ ꯍꯧꯖꯤꯛꯁꯦ ꯄꯨꯡ ꯀꯌꯥ ꯇꯥꯔꯦ? 6:45 ꯇꯥꯔꯦ꯫ ꯃꯤꯁꯤꯡꯁꯦ ꯂꯣꯏ ꯇꯨꯝꯅꯔꯤ, ꯀꯅꯥꯝ ꯍꯧꯒꯠꯅꯗ꯭ꯔꯤ꯫ ꯑꯁꯤ ꯃꯇꯝꯁꯦ ꯑꯩꯈꯣꯏ ꯁ꯭ꯀꯨꯜ ꯆꯠꯇꯣꯏꯅꯤ ꯍꯧꯖꯤꯛ꯫ ꯑꯗꯣ ꯅꯣꯡꯁꯤꯁꯨ ꯂꯦꯞꯄ ꯅꯥꯏꯗ꯭ꯔꯦ, ꯑꯗꯨꯝ ꯆꯨꯅ ꯂꯩꯔꯦ꯫ ꯉꯔꯥꯡ ꯅꯨꯡꯗꯥꯡꯗꯒꯤ ꯆꯨꯔꯛꯄꯅꯦꯕ ꯅꯣꯡꯁꯦ꯫ ꯑꯗꯣ ꯍꯧꯖꯤꯛꯁꯨ ꯆꯨꯔꯤꯁꯤꯅꯤ꯫ ꯍꯧꯖꯤꯛ ꯅꯣꯡ ꯃꯔꯛꯁꯤꯗ ꯍꯧꯖꯤꯛ ꯁ꯭ꯀꯨꯜ ꯆꯠꯇꯣꯏꯅꯤ꯫ ꯂꯩꯃꯤꯟꯅꯕ ꯅꯨꯄꯤꯗꯨꯅꯤ꯫ ꯃꯥꯡꯅ ꯁꯣꯟꯅ ꯆꯠꯈ꯭ꯔꯅꯤ꯫ ꯁꯥꯏꯠ ꯃꯥꯟꯅꯗꯦꯕ ꯁ꯭ꯀꯨꯜꯁꯦ꯫ ꯑꯗꯣ ꯑꯩꯈꯣꯏ ꯂꯝꯕꯦꯟꯁꯦ ꯌꯦꯡꯉꯨꯅꯦ ꯃꯌꯥꯝ, ꯏꯁꯤꯡꯅ ꯂꯣꯏꯔꯦ, ꯏꯁꯤꯡꯅ꯫ ꯑꯩꯈꯣꯏ ꯂꯝꯕꯦꯟꯁꯦ ꯁꯨꯃꯥꯏꯅꯅꯤ꯫ ꯈꯤꯇꯪ ꯅꯣꯡ ꯆꯨꯔꯗꯤ ꯏꯁꯤꯡ ꯊꯨꯝꯃꯦꯕ ꯂꯝꯕꯦꯟꯁꯦ꯫ ꯉꯔꯥꯡꯕꯨꯗꯤ ꯀꯪꯉꯝꯃꯕꯅꯦꯕ, ꯑꯃꯨꯛꯀ ꯅꯨꯡꯗꯥꯡꯁꯤꯃ ꯅꯣꯡ ꯆꯨꯔꯕꯅꯤꯅ ꯏꯁꯤꯡ ꯊꯨꯝꯃꯦ ꯍꯧꯖꯤꯛ ꯁ꯭ꯋꯥꯏꯁꯦ꯫ ꯆꯠꯄ ꯅꯨꯡꯉꯥꯏꯇ꯭ꯔꯦ ꯌꯥꯝꯅ꯫ ꯌꯦꯡꯉ ꯌꯦꯡꯉ ꯆꯠꯂꯤꯃꯤ ꯅꯣꯡ ꯃꯔꯛꯁꯤꯗ꯫ ꯑꯋꯥꯕꯤꯅꯤ꯫ দিয়া যোৱা। ꯉꯁꯤꯗꯤ ꯐꯤꯌꯥꯔꯋꯦꯜꯅꯤꯅ ꯁꯥꯔꯤ ꯁꯦꯠꯂꯕ꯫ ꯗꯤꯟꯗꯥꯁꯤꯒꯗꯤ ꯁꯥꯔꯤ ꯁꯦꯠꯅꯤꯡꯗ꯭ꯔꯕꯅꯦꯕ꯫ ꯑꯗ ꯐꯤꯌꯥꯔꯋꯦꯜꯅꯤꯅ ꯅꯨꯡꯉꯥꯏꯇ꯭ꯔꯕ꯫ ꯍꯧꯖꯤꯛꯁꯦ ꯅꯣꯡꯁꯦ ꯈꯔ ꯈꯔ ꯑꯗꯨꯝ ꯆꯨꯔꯦꯕꯀꯣ, ꯍꯥꯏꯕꯗꯤ ꯀꯟꯅꯕꯨꯗꯤ ꯆꯨꯗꯦ, ꯈꯔ ꯈꯔ ꯑꯗꯨꯝ ꯆꯨꯔꯤ꯫ ꯑꯗꯣ ꯅꯣꯡ ꯆꯨꯔꯕꯅꯤꯅꯀꯣ, ꯋꯦꯗꯔꯁꯤꯁꯨ ꯄꯨꯔꯥ ꯏꯪꯉꯦꯕ, ꯑꯗꯨꯅ ꯏꯪꯂꯤ ꯏꯪꯂꯤ ꯇꯧꯕꯅꯤꯅ ꯉꯁꯤꯁꯦ ꯑꯩ ꯈꯨꯗꯥꯡ ꯑꯁꯥꯡꯕꯤ ꯕ꯭ꯂꯥꯎꯁꯀ ꯂꯤꯠꯂꯒ ꯂꯥꯛꯏꯅꯦ, ꯏꯪꯊꯝꯊꯥ ꯑꯗꯨꯃꯥꯏꯅꯀꯣ꯫ ꯂꯝꯕꯦꯟꯁꯦ ꯈꯔ ꯈꯔ ꯏꯁꯤꯡ ꯊꯨꯝꯃꯦ ꯁꯥꯏꯠ ꯁꯥꯏꯠꯁꯦ꯫ ꯈꯔ ꯅꯦꯝꯕꯅꯤꯅꯀꯣ, ꯁꯥꯏꯠ ꯁꯥꯏꯠꯁꯦ ꯏꯁꯤꯡꯅ ꯂꯣꯏꯔꯦ꯫ ꯋꯦꯗꯔꯁꯤꯗꯤ ꯂꯣꯏꯔꯦ, ꯄꯨꯡꯂꯣꯏꯅꯤ꯫ ꯌꯥꯝ ꯊꯤ ꯇꯜꯂꯦꯕꯣ꯫ ꯕꯥꯟꯗꯣꯔ ꯂꯩꯔꯦ꯫ ꯁꯤꯗꯅ ꯍꯤꯃꯥꯅꯤ ꯍꯣꯏ ꯂꯩꯔꯦ꯫ ꯁꯤꯗ ꯍꯤꯃꯥꯅꯤ ꯍꯣꯏ ꯂꯥꯛꯑꯦ, ꯐꯪꯅꯔꯦ ꯃꯣꯏꯁꯨ꯫ ꯑꯗꯣ ꯀꯥꯔꯣ ꯑꯩ ꯃꯥꯅ꯫ ꯃꯥꯏ ꯒꯥꯔꯤꯁꯤꯗ ꯑꯣꯏꯅ ꯂꯥꯛꯑꯣ꯫ ꯁꯃꯤꯅꯥ ꯁꯤꯗ ꯂꯩꯔꯦ, ꯍꯤꯃꯥꯅꯤꯁꯨ ꯁꯤꯗ ꯂꯩꯔꯦ꯫ ꯑꯁꯤ ꯅꯣꯡ ꯆꯨꯕꯅꯤꯅ ꯃꯥ ꯁꯃꯤꯅꯥꯁꯦ ꯉꯁꯤ ꯕꯁꯇ ꯂꯥꯛꯑꯦ꯫ আজি বাছত আহিছা নেকি, চামিনা? ইমানবাৰ ফোন কৰিছোঁ, লাগাই নাই, কি কৰোঁ? দীপেন ছাৰ আহি, দীপেন ছাৰ আহি, গুচি আহিলোঁ। ꯁꯨꯃꯥꯏꯅ ꯂꯩꯔꯦ ꯋꯦꯗꯔꯁꯦ ꯉꯁꯤ꯫ ꯉꯁꯤ ꯋꯦꯗꯔ ꯌꯥꯝ ꯐꯠꯇꯦ꯫ আজি বতৰটো বহুত বেয়া, বহুত বেয়া। কালিৰ পৰা আজি বহুত বেয়া বতৰটো। আজি বোলে বঙাইগাঁও ডিষ্ট্ৰিক্ট বন্ধ আৰু বেলেগ ডিষ্ট্ৰিক্ট বন্ধ। মই আজি লং ব্লাউজ পিন্ধি আহিছোঁ, চা। ইমানে ঠাণ্ডা লাগিছে আজি। অৱস্থা নাই, ইয়াতে গাড়ী দিগদাৰ হ'ব। ꯍꯧꯖꯤꯛꯁꯦ ꯑꯩꯈꯣꯏ ꯁ꯭ꯀꯨꯜ ꯌꯧꯅꯔꯦ꯫ ꯑꯗꯣ ꯅꯣꯡꯁꯤꯁꯨ ꯑꯗꯨꯝ ꯂꯦꯞꯄ ꯅꯥꯏꯈꯤꯗ꯭ꯔꯦ, ꯑꯗꯨꯝ ꯆꯨꯅ ꯂꯩꯈ꯭ꯔꯦ꯫ ꯑꯗꯨꯅ ꯅꯣꯡ ꯆꯨꯕꯅꯤꯅ ꯃꯣꯏꯁꯦ ꯄ꯭ꯔꯦꯌꯔꯁꯦ ꯃꯄꯥꯟꯗ ꯇꯧꯍꯟꯗ꯭ꯔꯦꯕ, ꯑꯗꯨꯝ ꯍꯥꯏꯗꯤ ꯕꯔꯥꯟꯗꯥꯗ ꯑꯗꯨꯝ ꯇꯧꯍꯜꯂꯦ꯫ ꯑꯗꯣ ꯍꯧꯖꯤꯛꯁꯦ ꯃꯥꯏ ꯃꯥꯏ ꯀ꯭ꯂꯥꯁ ꯁ꯭ꯇꯥꯔꯠ ꯑꯣꯏꯅꯔꯅꯤ꯫ ꯃꯌꯥꯝ ꯍꯧꯖꯤꯛꯇꯅꯦ ꯀ꯭ꯂꯥꯁ ꯃꯅꯨꯡꯗꯅꯦꯕ꯭ꯔꯥ ꯑꯥꯔꯠꯀ꯭ꯋꯦꯛ ꯑꯣꯏꯔꯝꯃꯦꯕ꯫ ꯑꯩꯗꯤ ꯈꯪꯄ꯭ꯔꯦꯛ ꯈꯪꯉꯨꯔꯦ ꯁ꯭ꯇꯨꯗꯦꯟ ꯃꯌꯥꯝꯁꯦ ꯂꯥꯎꯔꯛꯄꯁꯤꯗ꯫ ꯑꯩ ꯈꯪꯍꯧꯗ꯭ꯔꯦꯕꯀꯣ, ꯑꯩꯅ ꯍꯥꯏꯗꯤ ꯐꯝꯕ ꯇꯥꯔꯗꯤ ꯈꯪꯉꯝꯒꯗꯕ, ꯑꯩꯅ ꯂꯦꯞ ꯂꯦꯞꯅ ꯀ꯭ꯂꯥꯁ ꯇꯧꯕꯅꯤꯅꯀꯣ꯫ ꯑꯗꯣ ꯃꯣꯏꯗꯤ ꯐꯝꯅ ꯂꯩꯕꯅꯤꯅ ꯐꯖꯅ ꯈꯪꯉꯦꯕ꯫ ꯀꯃꯥꯏ ꯀꯟꯅ ꯂꯥꯎꯔꯦ, ꯑꯩꯗꯤ ꯈꯪꯄ꯭ꯔꯦꯛ ꯈꯪꯉꯨꯔꯦ, ꯂꯤꯟꯒ ꯊꯣꯛꯂꯛꯑꯕ ꯍꯥꯏꯅ꯫ ꯑꯗꯣ ꯂꯥꯁꯇꯗꯤ ꯑꯥꯔꯠꯀ꯭ꯋꯦꯛ ꯑꯣꯏ ꯂꯩꯔꯝꯃꯦ ꯃꯌꯥꯝ꯫ ꯁꯤꯗ ꯄꯨꯡ কিমান আছিলে অ' টাইমটো? ভূমিকম্প যে হৈছিলে? 7:40, 7:40 ꯑꯗꯨꯃꯥꯏꯗꯅꯦꯕꯀꯣ꯫ ꯑꯗꯣ ꯐꯖꯅ ꯀꯟꯅꯕꯨꯗꯤ ꯍꯥꯏꯈꯤ ꯃꯥꯅ, ꯑꯩ ꯈꯪꯍꯧꯗ꯭ꯔꯦ ꯃꯌꯥꯝ꯫ ꯑꯗꯣ ꯍꯧꯖꯤꯛꯄꯨꯗꯤ ꯀꯩꯅꯣ ꯇꯧꯔꯦ, ꯊꯣꯛꯂꯛꯑꯦ ꯀ꯭ꯂꯥꯁꯇꯒꯤ꯫ ꯀꯤꯁꯨ ꯀꯤꯌꯦ ꯃꯌꯥꯝ, ꯅꯣꯡꯁꯨ ꯀꯟꯅ ꯆꯨꯏ, ꯑꯗꯨꯒꯩꯗꯤ ꯖꯨꯋꯥꯁꯨ ꯍꯥꯏꯔꯦ꯫ ꯀꯃꯥꯏꯅ ꯇꯧꯗꯣꯏꯅꯣ ꯈꯪꯗꯦ ꯃꯌꯥꯝ꯫ ꯑꯩꯈꯣꯏ ꯁ꯭ꯋꯥꯏꯁꯦ ꯀꯥꯡ ꯌꯥꯝ ꯁꯤꯌꯦꯕꯀꯣ, ꯑꯗꯨꯅ ꯀꯝꯐꯣꯔꯠ ꯂꯩꯔꯦ꯫ ꯀꯝꯐꯣꯔꯠꯁꯦ ꯊꯥꯒꯦ ꯍꯧꯖꯤꯛ꯫ ꯀꯥꯡꯅ ꯂꯣꯏꯕꯅꯦ, ꯑꯗꯨꯝ ꯈꯣꯡꯗꯒ ꯂꯣꯏ ꯆꯤꯛ ꯈꯣꯠꯇꯅ꯫ অ', ৰাতিপুৱাৰ পৰা কামুৰি আছে মানে। দিৱালী নিচিনা লাগিছে। ꯀꯥꯡ ꯇꯥꯟꯒꯦ, ꯀꯥꯡ꯫ কাং মানে কি জানে? মহ। মণিপুৰীত কাং বুলি কয়। ꯀꯥꯡ꯫ ꯀꯥꯡ ꯇꯥꯟꯒꯦ ꯃꯌꯥꯝ, ꯀꯥꯡ꯫ ক'ত দিছে? মহ এটা ধূপ না বাইদেউ, মহ এটা ধূপ না। স্মেলটো বেয়া নহয়। স্মেলটো বেয়া নহয়। বাকী একদম মানে পৰিৱেশে নাই। ꯀꯝꯐꯣꯔꯠꯁꯦ ꯊꯝꯐꯝ ꯖꯒꯥ ꯊꯤ ꯐꯪꯗ꯭ꯔꯦ, ꯑꯗꯨꯅ ꯁꯨꯃꯥꯏꯅ ꯑꯗꯨꯝ ꯈꯤꯔꯀꯤꯗ ꯑꯗꯨꯝ ꯌꯨꯡꯁꯤꯟꯈ꯭ꯔꯦ꯫ ꯑꯗꯣ ꯑꯁꯤꯁꯦ ꯃꯅꯝꯁꯨ ꯈꯔ ꯈꯔ ꯅꯨꯡꯁꯤꯌꯦꯕ, ꯑꯒꯔꯕꯇꯤ ꯃꯅꯝ ꯑꯗꯨꯃꯥꯏꯅ ꯈꯔ ꯈꯔ ꯐꯥꯎꯔꯦꯕ꯫ ꯑꯗꯣ ꯀꯥꯡꯁꯨ ꯐꯕꯅꯤꯅꯀꯣ, ꯑꯁꯤ ꯑꯣꯏꯅ ꯂꯩꯔꯒ ꯁꯨꯃꯥꯏꯅ ꯑꯗꯨꯝ ꯌꯨꯡꯁꯤꯟꯈ꯭ꯔꯕꯅꯦ꯫ ꯁ꯭ꯇꯨꯗꯦꯟꯗ ꯌꯦꯟꯅꯕ꯫ কেইটা আছে ইয়াতে ভিতৰত? 100টা, 105টা আছে। ꯃꯌꯥꯝ, ꯑꯁꯤꯁꯤꯅꯀꯣ ꯑꯩꯈꯣꯏ ꯁ꯭ꯇꯨꯗꯦꯟꯒꯤ ꯇꯔꯞꯇꯒꯤ ꯑꯩꯈꯣꯏ ꯁꯥꯔꯗꯒꯤ ꯄꯤꯕꯅꯦꯕ꯫ ꯁꯤꯗ ꯖꯥꯄꯤ ꯂꯩꯔꯦ, ꯑꯗꯣ ꯁꯤꯁꯤꯅ ꯀꯩꯅꯣ, ꯄꯦꯟꯒ ꯀꯩꯅꯣꯝ ꯌꯥꯎꯔꯤ ꯃꯅꯨꯡꯗ꯫ ꯑꯗꯣ ꯁꯤꯗꯅ ꯒꯥꯃꯨꯁꯥ ꯂꯩꯔꯦ, ꯁꯤꯅ ꯆꯣꯀ꯭ꯂꯦꯠ ꯗꯤꯕꯥ ꯑꯅꯤꯈꯛ꯫ ꯑꯗꯨꯒ ꯁꯤꯒꯅ ꯈꯣꯔꯥꯏ ꯂꯩꯔꯦ꯫ ꯁꯤꯅ ꯁ꯭ꯇꯨꯗꯦꯟꯠꯀꯤ ꯇꯔꯞꯇꯒꯤ ꯄꯤꯕꯅꯤ ꯃꯌꯥꯝ꯫ ꯑꯗꯣ ꯑꯣꯖꯥꯁꯤꯡꯅ ꯄꯤꯕꯗꯨꯅ ꯑꯁꯣꯝꯗ ꯂꯩꯌꯦꯕꯀꯣ꯫ ꯁ꯭ꯇꯨꯗꯦꯟꯠ ꯐꯥꯂꯣ ꯄ꯭ꯔꯥ ꯀꯣꯏ ꯁ꯭ꯇꯨꯗꯦꯟꯠ ꯐꯥꯂꯣ ꯄ꯭ꯔꯥ꯫ ꯑꯗꯣ ꯍꯧꯖꯤꯛ ꯁ꯭ꯇꯨꯗꯦꯟꯠꯁꯤꯡꯅ ꯃꯣꯏꯅ ꯄꯤꯕ ꯒꯥꯃꯨꯁꯥꯁꯦ ꯊꯨꯞꯄꯤ ꯍꯥꯏꯕ꯫ ꯑꯁꯤ ꯒꯥꯃꯨꯁꯥꯁꯦ ꯃꯣꯏ ꯇꯔꯞꯇꯩꯅꯤ꯫ ꯑꯗꯣ ꯑꯄꯥꯛꯄ ꯒꯥꯃꯨꯁꯥꯗꯨꯅ ꯑꯁꯥꯃꯤꯒꯤ꯫ ꯍꯧꯖꯤꯛ ꯂꯦꯖꯔ ꯑꯣꯏꯔꯦ, ꯕ꯭ꯔꯦꯛ ꯃꯇꯝꯅꯦꯕ꯫ ꯆꯥꯛ ꯂꯥꯝꯃꯦ ꯑꯅꯤꯁꯦ꯫ ꯇꯟ ꯆꯥꯒꯦ ꯂꯥꯛꯏ꯫ ꯑꯗꯣ ꯑꯩꯗꯤ ꯆꯥꯔꯔꯣꯏ ꯇꯟ꯫ কি ল'বা? পুৰি আৰু এই তৰকাৰী। এইটো কি হয়? বজাৰ নেকি? খাবা নেকি? নাখাওঁ মই꯫ ꯂꯥꯛꯑꯦ ꯃꯌꯥꯝ, ꯁꯤꯗ ꯂꯩꯔꯦ꯫ ꯑꯗꯣ ꯆꯣꯀ꯭ꯂꯦꯠ ꯑꯅꯤꯈꯛꯁꯨ ꯃꯣꯏ ꯄꯤꯔꯝꯃꯦꯕ꯫ ꯆꯥꯒ ꯂꯣꯏꯅꯅ ꯑꯁꯤꯁꯦ ꯅꯤꯝꯀꯤꯁꯦ ꯄꯤꯔꯝꯃꯦ꯫ ꯍꯧꯖꯤꯛ ꯑꯁꯤ ꯆꯥ ꯂꯣꯏꯔꯒ ꯑꯃꯨꯛꯀ ꯑꯃꯨꯛ ꯆꯥꯛ ꯑꯃꯨꯛ ꯊꯣꯡꯉꯤ꯫ ꯆꯥꯛ ꯌꯦꯟꯁꯥꯡ ꯂꯣꯏꯗ꯭ꯔꯤꯕ꯫ ꯑꯗꯣ ꯆꯥꯛ ꯌꯦꯟꯁꯥꯡ ꯉꯥꯏꯕ ꯑꯣꯏꯅ ꯑꯁꯤ ꯑꯃꯨꯛ ꯉꯥꯏꯍꯥꯛ ꯆꯥꯔꯅꯤ꯫ ꯃꯌꯥꯝ, ꯑꯩꯈꯣꯏ ꯐꯤꯌꯔꯋꯦꯜ ꯍꯧꯖꯤꯛ ꯍꯧꯗꯣꯔꯦ꯫ ꯑꯗꯨꯅ ꯍꯧꯖꯤꯛ ꯍꯣꯜꯗ ꯆꯠꯂꯅꯤ꯫ ꯁ꯭ꯇꯥꯐ ꯄꯨꯝꯅꯃꯛ, ꯂꯣꯏ ꯄꯨꯝꯅꯃꯛ ꯆꯠꯈ꯭ꯔꯦꯕ꯫ ꯍꯧꯖꯤꯛ ꯑꯩꯈꯣꯏ ꯑꯍꯨꯝꯇ ꯉꯥꯏꯔꯦ꯫ ꯑꯗꯣ ꯌꯦꯡꯃꯤꯟꯅꯁꯤ ꯃꯌꯥꯝ, ꯑꯩ ꯑꯗꯨꯝ ꯃꯇꯦꯛ ꯃꯇꯦꯛ ꯎꯠꯂꯛꯀꯦ ꯍꯥꯏꯕꯅꯦ꯫ ꯑꯉꯥꯡꯁꯤꯡꯗ ꯌꯦꯟꯅꯕ ꯆꯣꯀ꯭ꯂꯦꯠ, ꯑꯗꯨꯒꯩꯗꯤ ꯑꯁꯤꯅ ꯑꯩꯈꯣꯏ ꯑꯣꯖꯥꯁꯤꯡꯒꯤ ꯃꯥꯏꯀꯩꯗꯒꯤ ꯄꯤꯕꯅꯦꯕ꯫ ꯑꯁꯤ ꯈꯣꯔꯥꯏꯁꯤꯒ ꯖꯥꯄꯤꯁꯤꯒ ꯁꯤ ꯁꯥꯇꯤꯁꯦ, ꯁꯤ ꯑꯆꯧꯕ ꯑꯁꯥꯡꯕ ꯁꯥꯇꯤꯁꯤꯃ ꯄꯤꯔꯦ꯫ ꯑꯗꯨꯒ ꯁꯤꯗ ꯁꯥꯔꯒꯤ ꯑꯩꯈꯣꯏ ꯀꯨꯔꯇꯥ, ꯑꯉꯧꯕꯒꯤ ꯀꯨꯔꯇꯥꯗꯣ, ꯁꯤꯗꯅ ꯒꯥꯃꯨꯁꯥ ꯂꯩꯔꯦ꯫ ꯑꯗꯨꯒ ꯑꯁꯤꯁꯦ ꯑꯩꯈꯣꯏ ꯂꯥꯏꯔꯤꯛꯀ ꯄꯦꯟꯒ ꯑꯣꯏ ꯃꯥꯅꯦ꯫ ꯂꯥꯏꯔꯤꯛꯀ ꯄꯦꯟꯒꯅꯦꯕ꯫ ꯁꯤꯗꯁꯨ ꯀꯩꯅꯣꯝ ꯌꯥꯎꯔꯤꯅꯦ, ꯀꯩꯅꯣ ꯈꯪꯗꯦ꯫ ꯑꯗꯣ ꯑꯁꯤꯗ ꯂꯩꯔꯦ, ꯑꯩꯈꯣꯏ ꯁ꯭ꯇꯥꯐꯀꯤ ꯃꯥꯏꯀꯩꯗꯒꯤ ꯄꯤꯕꯅꯦꯕ꯫ অলপমান দেখুৱাই দিম, ষ্টুডেণ্টৰ ভিৰটো কিমান হৈ আছে বুলি, হয়নে? ꯍꯧꯖꯤꯛꯁꯦ ꯃꯌꯥꯝ ꯐꯤꯌꯔꯋꯦꯜꯁꯦ ꯍꯧꯔꯦꯕ꯫ ꯑꯗꯣ ꯍꯧꯖꯤꯛꯁꯦ ꯐꯦꯂꯤꯁꯤꯇꯦꯁꯟ ꯍꯧꯗꯣꯔꯦ꯫ ꯑꯗꯣ ꯁ꯭ꯇꯨꯗꯦꯟꯠꯁꯤꯡꯁꯨ ꯍꯥꯏꯐꯦꯠ ꯌꯥꯝꯃꯦꯕ, ꯍꯣꯜꯗ ꯑꯣꯏꯅ ꯇꯧꯔꯦ ꯐꯤꯌꯔꯋꯦꯜꯁꯦ, ꯃꯤꯇꯤꯡꯁꯦ꯫ ꯑꯗꯣ ꯍꯧꯖꯤꯛ ꯁꯥꯔꯁꯤꯗ ꯐꯦꯂꯤꯁꯤꯇꯦꯁꯟ ꯇꯧꯔꯤ, ꯃꯥꯒꯤ ꯒꯤꯐꯁꯤꯡꯗꯨꯁꯨ ꯄꯤꯔꯤꯑꯕꯀꯣ꯫ ꯁꯤꯅ ꯖꯥꯄꯤꯅꯤ, ꯑꯩꯈꯣꯏꯒꯤ ꯃꯦꯝ ꯑꯃꯅ ꯖꯥꯄꯤ ꯍꯨꯛꯄꯤꯔꯦ꯫ ꯑꯗꯨꯒ ꯑꯁꯤꯅ ꯑꯩꯈꯣꯏ ꯂꯣꯂꯤꯇꯥ ꯃꯦꯝꯅꯤ, ꯃꯥꯅ ꯒꯤꯐꯁꯤꯡꯁꯦ ꯄꯤꯕꯤꯔꯦ꯫ ꯑꯁꯨꯃꯥꯏꯅ ꯇꯧꯅ ꯐꯤꯌꯔꯋꯦꯜꯁꯦ ꯑꯗꯨꯝ ꯐꯖꯅ ꯂꯣꯏꯁꯤꯟꯈ꯭ꯔꯦ꯫ ꯑꯗꯣ ꯍꯧꯖꯤꯛꯁꯦ ꯑꯩꯈꯣꯏ ꯆꯥꯛ ꯆꯥꯅꯔꯤ꯫ ꯑꯗꯣ ꯆꯥꯛ ꯆꯥꯅꯕꯩꯕꯨꯗꯤ ꯑꯩ ꯐꯖꯅ ꯎꯠꯇ꯭ꯔꯦꯕ, ꯃꯊꯦꯜꯁꯨ ꯍꯥꯏꯐꯦꯠ ꯌꯥꯝꯃꯝꯃꯦ, ꯌꯥꯝ ꯍꯥꯎꯔꯝꯃꯦ꯫ ꯑꯗꯣ ꯍꯧꯖꯤꯛꯁꯦ ꯑꯩꯈꯣꯏ ꯑꯍꯨꯝꯁꯦ ꯕꯖꯥꯔ ꯆꯠꯇꯣꯏꯅꯤ, ꯍꯥꯏꯕꯗꯤ ꯃꯣꯏ ꯑꯉꯥꯡꯁꯤꯡꯒꯤ ꯀꯩ ꯀꯩ ꯑꯊꯨꯝꯕ ꯑꯍꯥꯎ ꯈꯔ ꯂꯩꯅꯤ ꯍꯥꯏꯌꯦꯕ꯫ ꯑꯗꯣ ꯑꯩꯁꯨ ꯌꯦꯡꯉꯛꯀꯅꯤ ꯀꯩ ꯀꯩ ꯂꯩꯕ ꯍꯥꯏꯕꯗꯣ꯫ ৰসগোল্লা। মই কি ল'ম? এইটো কি হয়? এইটো? কালাকানটো ল'ম নেকি? কালাকান নাই ইয়াত। কালাকান আছে? দেৰি হ'ব। ꯁꯤꯁꯦ ꯂꯧꯔꯦ ꯃꯌꯥꯝ, 100 ꯒ꯭ꯔꯥꯝꯒꯤ꯫ ꯏꯃꯥꯅꯤꯁꯨ ꯂꯧꯔꯦ, ꯑꯩꯁꯨ ꯂꯧꯔꯦ꯫ ৰঙাটো মিক্স কৰি দিব। ꯁꯥꯃꯤꯅ কি ল'বা? ꯃꯥꯁꯤ ꯂꯧꯔꯦ, ꯑꯩꯅ ꯁꯤ ꯂꯧꯔꯦ꯫ ꯃꯌꯥꯝ, ꯑꯩꯈꯣꯏ ꯍꯧꯖꯤꯛ ꯕꯖꯥꯔ ꯆꯠꯂꯨꯔꯦ꯫ ꯈꯔ ꯑꯗꯨꯝ ꯃꯤꯊꯥꯏ ꯀꯩꯀꯥ ꯈꯔ ꯂꯩꯔꯦꯕ꯫ ꯑꯗꯣ ꯉꯁꯤꯒꯤ ꯕ꯭ꯂꯣꯒꯁꯦ ꯃꯇꯥꯡꯁꯤꯗ ꯂꯣꯏꯁꯤꯟꯖꯔꯒꯦ ꯃꯌꯥꯝ꯫ ꯚꯤꯗꯤꯑꯣꯁꯦ ꯌꯦꯡꯕ ꯂꯣꯏꯔꯒ ꯃꯌꯥꯝ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯔꯝꯒꯅꯨ꯫ ꯉꯁꯤꯒꯤ ꯑꯣꯏꯅꯗꯤ ꯕꯥꯏ ꯕꯥꯏ, ꯂꯣꯏꯁꯤꯟꯖꯔꯒꯦ꯫